ꯃꯌꯥꯝ, ꯃꯅꯤꯄꯨꯔ ꯇꯣꯞ ꯆꯦꯅꯦꯜꯗꯒꯤ ꯚꯤꯗꯤꯑꯣ ꯑꯝꯇ ꯑꯞꯗꯦꯠ ꯇꯧꯖꯒꯦ꯫ ꯑꯗꯨꯗꯤ ꯁꯤꯒꯤ ꯚꯤꯗꯤꯑꯣꯁꯤ ꯃꯌꯥꯝ, ꯑꯩꯈꯣꯏꯒꯤ ꯚꯣꯇꯔ ID ꯀꯥꯔꯗꯁꯦ ꯃꯇꯧ ꯀꯔꯝ ꯍꯥꯏꯅ ꯗꯥꯎꯟꯂꯣꯗ ꯇꯧꯅꯤ ꯍꯥꯏꯕꯒꯤ ꯚꯤꯗꯤꯑꯣꯅꯤ ꯑꯩꯅ ꯁꯦꯝꯖꯔꯤꯕ ꯚꯤꯗꯤꯑꯣꯁꯤ꯫ ꯑꯗꯣ ꯃꯌꯥꯝ, ꯁꯤꯒꯤ ꯃꯥꯒꯤ ꯑꯩꯈꯣꯏꯅ ꯁꯤꯒꯤ ꯗꯥꯎꯟꯂꯣꯗ ꯇꯧꯗꯣꯔꯤꯕ ꯃꯥꯒꯤ ꯁꯤ ꯋꯦꯕꯁꯥꯏꯠꯁꯤ nvsp.in ꯍꯥꯏꯕꯅꯤ꯫ ꯑꯗꯨꯒ ꯁꯤꯒꯤ ꯃꯩ ꯗꯥꯏꯔꯦꯛ ꯋꯦꯕꯁꯥꯏꯠꯁꯦ ꯃꯌꯥꯝ ꯑꯩꯒꯤ ꯚꯤꯗꯤꯑꯣꯒꯤ ꯁꯤꯒꯤ ꯗꯤꯁꯀ꯭ꯔꯤꯞꯁꯟꯗ ꯍꯥꯞꯄꯝꯒꯦ꯫ ꯑꯗꯨꯒ ꯃꯌꯥꯝ ꯚꯤꯗꯤꯑꯣꯁꯤ ꯍꯧꯕꯗꯒꯤ ꯂꯣꯏꯐꯥꯎ ꯌꯦꯡꯕꯤꯌꯨ꯫ ꯑꯗꯨꯒ ꯁꯤꯒꯤ ꯃꯥꯒꯤ ꯋꯦꯕꯁꯥꯏꯠꯁꯤꯗꯤ ꯃꯌꯥꯝ, ꯍꯥꯏꯗꯤ ꯑꯩꯈꯣꯏꯒꯤ ꯚꯣꯇꯔ ID ꯁꯥꯕ ꯌꯥꯔꯦ ꯀꯣ꯫ ꯁꯤ ꯍꯥꯏꯁꯦ "Apply online for registration of new voter due to of shifting from" ꯁꯤ ꯑꯇꯣꯞꯄ ꯃꯐꯝꯗ ꯁꯤꯐ ꯇꯧꯔꯁꯨ ꯅꯧꯅ ꯚꯣꯇꯔ ꯃꯤꯡ ꯆꯟꯕ ꯌꯥꯔꯦ ꯁꯤꯗ ꯀꯣ꯫ ꯑꯗꯨꯀꯥꯟꯗ ꯑꯩꯈꯣꯏ ꯌꯨꯝ ꯀꯩꯀꯩ ꯄꯥꯟꯈ꯭ꯔꯕ ꯃꯤꯁꯤꯡꯁꯨ, ꯑꯇꯣꯞꯄ ꯃꯐꯝꯗ ꯂꯩꯈ꯭ꯔꯕ ꯃꯤꯁꯤꯡꯁꯨ ꯚꯣꯇꯔ ꯁꯤꯗꯩ ꯇꯣꯉꯥꯟꯅ ꯑꯃꯨꯛ ꯀꯩꯅꯣ ꯇꯧꯕ ꯌꯥꯏ, ꯁꯦꯝꯕ ꯌꯥꯏ꯫ ꯑꯗꯨꯒ ꯅꯪꯒꯤ ꯚꯣꯇꯔ ꯀꯥꯔꯗꯁꯤ ꯍꯥꯏꯗꯤ ꯗꯦꯂꯦꯁꯟ ꯑꯣꯔ ꯑꯣꯕꯖꯦꯛꯁꯟ ꯍꯥꯏꯁꯦ ꯏꯟ ꯏꯂꯦꯛꯇꯣꯔꯦꯜ ꯔꯣꯜ, ꯍꯥꯏꯗꯤ ꯅꯪꯁꯦ ꯀꯛꯊꯠꯅꯤꯡꯉꯁꯨꯀꯣ, ꯑꯃ ꯇꯧꯅꯤꯡꯉꯁꯨ ꯑꯣꯕꯖꯦꯛ ꯂꯩꯔꯒꯗꯤ ꯅꯪ ꯁꯤꯗ ꯐꯣꯝ ꯅꯝꯕꯔ 7ꯁꯦ ꯆꯪꯉꯀꯥꯟꯗ ꯑꯗꯨꯝ ꯁꯦꯝꯗꯣꯛꯄ ꯌꯥꯏ, ꯀꯛꯄ ꯌꯥꯏ꯫ ꯑꯗꯣ ꯅꯪꯒꯤ ꯐꯣꯝꯁꯦ ꯀꯔꯦꯛꯁꯟ ꯇꯧꯅꯤꯡꯉꯁꯨ ꯐꯣꯝ ꯅꯝꯕꯔ 8ꯁꯤꯗ ꯀꯔꯦꯛꯁꯟ ꯇꯧꯕ ꯌꯥꯏ ꯀꯣ꯫ ꯑꯗ transposition within assembly, track application status, ꯅꯪꯒꯤ ꯑꯦꯄ꯭ꯂꯤꯀꯦꯁꯟꯗꯨ ꯇ꯭ꯔꯦꯛ ꯇꯧꯅꯤꯡꯉꯒꯅ ꯑꯁꯤꯗ ꯃꯥꯏ ꯑꯦꯄ꯭ꯂꯤꯀꯦꯁꯟ IDꯗꯣ ꯍꯥꯞꯄꯒ ꯇ꯭ꯔꯦꯛ ꯇꯧꯒꯗꯧꯕ꯫ ꯑꯗꯨ ꯑꯩꯅ ꯉꯁꯤ ꯁꯥꯗꯣꯔꯤꯕ ꯚꯤꯗꯤꯑꯣꯁꯤꯅ ꯃꯌꯥꯝ ꯚꯣꯇꯔ ID ꯀꯥꯔꯗꯁꯤ ꯃꯇꯧ ꯀꯔꯝ ꯍꯥꯏꯅ ꯗꯥꯎꯟꯂꯣꯗ ꯇꯧꯒꯅꯤ ꯁꯤꯅꯦꯕ꯫ ꯑꯗꯣ ꯃꯌꯥꯝ, ꯁꯤ ꯗꯥꯎꯟꯂꯣꯗ ꯇꯧꯕꯒꯤ ꯁꯤ ꯑꯦꯄ꯭ꯂꯤꯀꯦꯁꯟꯁꯦ, ꯀꯩꯅꯣꯁꯦ, ꯑꯁꯤꯒꯤ ꯃꯥꯏ ꯋꯦꯕꯁꯥꯏꯠꯁꯤꯗ ꯇꯧꯗꯣꯏꯅꯤ꯫ ꯑꯗꯨ ꯇꯧꯅꯕꯒꯤꯗꯃꯛꯇ ꯃꯥꯒꯤꯁꯤꯗ "Search your name in electoral roll" ꯊꯥꯏꯁꯦ, ꯁꯤꯗ ꯆꯪꯒꯗꯕ꯫ ꯁꯤꯗ ꯆꯪꯉꯒꯦ, ꯑꯩ ꯀ꯭ꯂꯤꯛ ꯇꯧꯔꯒꯦ, ꯑꯗꯨ ꯀꯩ ꯊꯣꯛꯂꯛꯄꯅ ꯌꯦꯡꯉꯦꯀꯣ꯫ "Search your name in electoral roll" ꯊꯥꯏꯁꯦ ꯆꯪꯉꯅꯤ꯫ ꯑꯗꯣ ꯆꯪꯉ ꯃꯇꯝꯁꯤꯗ ꯃꯌꯥꯝ, ꯅꯪꯁꯦ ꯃꯈꯜ ꯑꯅꯤ ꯊꯣꯛꯅ ꯅꯪꯒꯤ ꯀꯩꯅꯣꯁꯦ ꯁꯔꯆ ꯇꯧꯕ ꯌꯥꯏ, ꯊꯤꯕ ꯌꯥꯏꯀꯣ꯫ ꯅꯪꯒꯤ ꯏꯂꯦꯛꯇꯣꯔꯦꯜ ꯔꯣꯜ, ꯅꯪ ꯚꯣꯇꯔ IDꯁꯦ, ꯍꯥꯏꯗꯤ ꯅꯪꯒꯤ ꯏꯟꯐꯣꯔꯃꯦꯁꯟꯒꯤ ꯃꯇꯦꯡꯅ ꯑꯃ ꯊꯤꯕ ꯑꯃ, ꯅꯠꯇ꯭ꯔꯒꯅ EPIC ꯍꯥꯏ ꯅꯝꯕꯔ ꯊꯤꯕ ꯑꯃ꯫ ꯑꯍꯥꯟꯕꯁꯦ ꯍꯥꯏꯔꯛꯀꯦ ꯃꯌꯥꯝ, ꯁꯤ EPIC ꯅꯝꯕꯔꯁꯦ ꯅꯪꯒꯤ ꯚꯣꯇꯔ ID card ꯌꯥꯎꯕꯅꯦ꯫ ꯑꯗꯨꯕꯨ ꯑꯩꯈꯣꯏ ꯚꯣꯇꯔ ꯀꯥꯔꯗ ID ꯂꯩꯇ꯭ꯔꯒꯗꯤ ꯑꯩꯒꯤ ꯏꯟꯐꯣꯔꯃꯦꯁꯟꯒꯤ ꯃꯇꯦꯡꯅ, ꯍꯥꯏꯗꯤ ꯑꯩꯒꯤ ꯏꯁꯥꯒꯤ ꯏꯟꯐꯣꯔꯃꯦꯁꯟ ꯂꯩꯗꯅ, ꯑꯩꯒꯤ ꯃꯤꯡ, ꯕꯕꯥꯒꯤ ꯃꯤꯡ, ꯑꯩꯒꯤ ꯂꯩꯐꯝ ꯑꯗꯨ ꯍꯥꯞꯄꯀꯥꯟꯗ ꯁꯔꯆ ꯇꯧꯔꯒ ꯗꯥꯎꯟꯂꯣꯗ ꯇꯧꯕ ꯌꯥꯏꯀꯣ꯫ ꯑꯗꯨꯀꯥꯟꯗ ꯁꯤ ꯀꯃꯥꯏꯅ ꯇꯧꯅꯤ ꯍꯥꯏꯕ ꯃꯇꯝꯗ ꯃꯌꯥꯝ, ꯑꯍꯥꯟꯕꯗ ꯁꯤꯁꯤꯅ ꯁꯔꯆ ꯕꯥꯏ ꯗꯤꯇꯦꯜꯁꯤꯅ ꯑꯩꯒꯤ ꯏꯟꯐꯣꯔꯃꯦꯁꯟ ꯍꯥꯞꯄꯒ ꯇꯧꯒꯗꯕ, ꯑꯗꯨꯒ ꯁꯔꯆ ꯕꯥꯏ EP number ꯍꯥꯏꯁꯤꯅ ꯁꯤ ꯑꯩꯒꯤ EPCI ꯅꯝꯕꯔꯁꯦ, ꯑꯩ ꯚꯣꯇꯔ ID ꯌꯥꯎꯋꯤ, ꯁꯤ ꯅꯝꯕꯔꯁꯦ ꯍꯥꯞꯄꯒ ꯗꯥꯎꯟꯂꯣꯗ ꯇꯧꯒꯗꯕ꯫ ꯑꯗꯨꯕꯨ ꯍꯧꯖꯤꯛ ꯌꯥꯝ ꯆꯝꯅ ꯑꯩꯒꯤ ꯗꯤꯇꯦꯜ ꯍꯥꯞꯄꯒ ꯍꯧꯖꯤꯛ ꯀꯃꯥꯏꯅ ꯗꯥꯎꯟꯂꯣꯗ ꯇꯧꯅꯤꯗꯣ ꯍꯥꯏꯒꯦ꯫ ꯑꯍꯥꯟꯕꯗ ꯃꯥ ꯍꯥꯏꯁꯦ ꯏꯁꯥꯒꯤ ꯃꯤꯡ ꯍꯥꯞꯄꯣ ꯍꯥꯏꯔꯦ꯫ ꯏꯁꯥꯒꯤ ꯃꯤꯡ ꯆꯞ ꯆꯥꯕꯗꯣ ꯍꯥꯞꯄꯤꯌꯨ꯫ ꯑꯩꯒꯤ ꯆꯍꯤ, ꯑꯦꯖ, ꯆꯍꯤ ꯑꯦꯖꯁꯦ ꯈꯪꯗ꯭ꯔꯒꯅꯀꯣ, ꯑꯩꯒꯤ ꯃꯥꯏ ꯗꯦꯠ ꯑꯣꯐ ꯕꯥꯔꯠꯁꯦ, ꯑꯩꯈꯣꯏꯅ ꯄꯥꯟꯕ ꯗꯦꯠ ꯑꯣꯐ ꯕꯥꯔꯠꯇꯣ ꯍꯥꯞꯄꯤꯔꯣ꯫ ꯑꯗꯨꯒ ꯁ꯭ꯇꯦꯠ, ꯑꯩꯈꯣꯏꯒꯤ ꯁ꯭ꯇꯦꯠ ꯍꯥꯞꯄꯣ, ꯑꯗꯨ ꯗꯤꯁꯇ꯭ꯔꯤꯛ ꯍꯥꯞꯄꯤꯔꯣ, ꯑꯗꯨꯒ ꯁꯦꯂꯦꯛ AC, ACꯗꯤ ꯑꯩꯈꯣꯏ ꯗꯤꯁꯇ꯭ꯔꯤꯛ ꯁꯦꯂꯦꯛ ꯇꯧꯕꯒꯤ ꯃꯇꯨꯡ ꯏꯟꯅ ꯑꯩꯈꯣꯏ ACꯁꯤ ꯑꯩ ꯀꯔꯝꯕꯒꯤ ꯀꯩꯅꯣꯗꯅꯣ, ꯀꯟꯁꯇꯤꯇ꯭ꯌꯨꯁꯟ ꯃꯅꯨꯡ ꯂꯩꯕꯅꯣ, ꯑꯗꯨ ꯍꯥꯞꯄꯤꯔꯣ꯫ ꯑꯗꯨ ꯂꯣꯏꯔ ꯃꯇꯨꯡꯗ ꯕꯕꯥꯒꯤ ꯃꯤꯡ ꯍꯥꯞꯄꯣ, ꯑꯗꯨꯒ ꯖꯦꯟꯗꯔ, ꯏꯁꯥꯒꯤ ꯖꯦꯟꯗꯔ ꯍꯥꯞꯄꯣ, ꯃꯦꯜꯂ ꯐꯤꯃꯦꯜꯂ ꯀꯩꯅꯣ꯫ ꯑꯗꯨ ꯂꯣꯏꯔ ꯃꯇꯨꯡꯗ ꯃꯥꯏꯁꯤ ꯀꯦꯞꯆꯥꯁꯦ ꯍꯥꯞꯄꯅꯤ, ꯑꯗꯨꯒ ꯁꯔꯆ ꯕꯇꯟꯗ ꯁꯔꯆ ꯇꯧꯔꯀꯥꯟꯗ ꯑꯩꯈꯣꯏꯒꯤ ꯄ꯭ꯔꯣꯐꯥꯏꯜꯗꯣ ꯊꯣꯛꯂꯛꯀꯅꯤꯀꯣ꯫ ꯑꯗꯨ ꯑꯩ ꯍꯥꯟꯅ ꯁꯤ ꯁꯕꯃꯤꯠ ꯇꯧꯔꯒꯦ, ꯑꯗꯨꯀꯥꯟꯗ ꯎꯠꯂꯛꯑꯒꯦ꯫ ꯑꯗꯨꯅ ꯍꯧꯖꯤꯛ ꯑꯩꯒꯤ ꯏꯟꯐꯣꯔꯃꯦꯁꯟ ꯂꯣꯏꯅ ꯍꯥꯞꯄ ꯂꯣꯏꯔꯦ꯫ ꯑꯗꯨꯒ ꯍꯧꯖꯤꯛ ꯁꯔꯆ ꯕꯇꯟꯗ ꯀ꯭ꯂꯤꯛ ꯇꯧꯔꯒꯦ꯫ ꯁꯔꯆ ꯕꯇꯟꯗ ꯀ꯭ꯂꯤꯛ ꯇꯧꯔ ꯃꯇꯨꯡꯗ ꯃꯌꯥꯝ ꯑꯩꯒꯤ ꯏꯟꯐꯣꯔꯃꯦꯁꯟ ꯁꯤꯗ ꯂꯣꯏꯅ ꯊꯣꯛꯂꯛꯑꯦꯀꯣ꯫ ꯑꯩꯒꯤ ꯏꯟꯐꯣꯔꯃꯦꯁꯟ ꯐꯨꯜ ꯗꯤꯇꯦꯜ ꯌꯦꯡꯒꯦ ꯍꯥꯏꯔꯒꯗꯤ ꯂꯦꯐ ꯍꯦꯟ ꯁꯥꯏꯠꯇ ꯚ꯭ꯌꯨ ꯗꯤꯇꯦꯜ ꯍꯥꯏꯁꯦ, ꯁꯣꯝꯗ ꯚ꯭ꯌꯨ ꯗꯤꯇꯦꯜꯁꯤꯗ ꯀ꯭ꯂꯤꯛ ꯇꯧꯕꯤꯔꯅꯤ ꯀꯣ꯫ ꯑꯗꯨꯀꯥꯟꯗ ꯑꯩꯒꯤ ꯗꯤꯇꯦꯜꯁꯤ ꯁꯤꯗ ꯂꯣꯏꯅ ꯊꯣꯛꯂꯛꯑꯅꯤ꯫ ꯑꯩꯒꯤ ꯃꯤꯡ, ꯑꯩꯒꯤ ꯂꯩꯐꯝ, ꯀꯩꯀꯩ ꯑꯗꯨꯅꯆꯤꯡꯕ ꯑꯍꯦꯟꯕ ꯗꯤꯇꯦꯜ ꯏꯟꯐꯣꯔꯃꯦꯁꯟ ꯂꯣꯏꯅ ꯊꯣꯛꯂꯛꯑꯅꯤꯀꯣ꯫ ꯁꯤꯁꯦ ꯑꯁꯦꯡꯕꯃꯛꯀꯤꯗꯤ ꯃꯌꯥꯝ ꯁꯤ ꯗꯥꯏꯔꯦꯛ ꯑꯩꯈꯣꯏꯒꯤ ꯚꯣꯇꯔ ID ꯅꯠꯇꯦ꯫ ꯚꯣꯇꯔ IDꯗꯤ ꯑꯣꯟꯂꯥꯏꯟꯗ ꯗꯥꯏꯔꯦꯛ ꯗꯥꯎꯟꯂꯣꯗ ꯇꯧꯕ ꯌꯥꯗꯦꯀꯣ꯫ ꯑꯗꯨꯒ ꯁꯤꯒꯤ ꯔꯤꯁꯤꯞꯁꯀꯤ ꯃꯇꯨꯡ ꯏꯟꯅ ꯑꯩꯈꯣꯏ ꯚꯣꯇꯔ IDꯁꯤ ꯇꯥꯟꯊꯣꯛꯇꯣꯏꯅꯦꯕꯀꯣ꯫ ꯑꯗꯨꯒ ꯁꯤ ꯔꯤꯁꯤꯞꯁꯦ ꯑꯩꯈꯣꯏꯅ ꯀꯃꯥꯏꯅ ꯇꯧꯅꯤ ꯍꯥꯏ, ꯃꯈꯥꯁꯤꯗ, ꯁꯤꯗ ꯄ꯭ꯔꯤꯟ ꯚꯣꯇꯔ ꯏꯟꯐꯣꯔꯃꯦꯁꯟ ꯍꯥꯏꯅ ꯁꯤꯗ ꯃꯥꯏ ꯊꯥꯏꯁꯦ, ꯁꯤꯗ ꯄ꯭ꯔꯤꯟ ꯇꯧꯊꯣꯛꯀꯗꯕ ꯀꯣ꯫ ꯁꯤꯗ ꯀ꯭ꯂꯤꯛ ꯇꯧꯔꯒ ꯄ꯭ꯔꯤꯟ ꯇꯧꯊꯣꯛꯑꯣ ꯑꯩꯈꯣꯏꯒꯤ ꯁꯤꯒꯤ ꯚꯣꯇꯔ ID ꯏꯟꯐꯣꯔꯃꯦꯁꯟꯁꯦ꯫ ꯑꯗꯣ ꯄ꯭ꯔꯤꯟ ꯇꯧꯊꯣꯛꯑ ꯃꯇꯨꯡꯗ ꯑꯩꯈꯣꯏꯒꯤ ꯑꯅꯛꯄ DC office ꯑꯃꯗ ꯆꯠꯂꯀꯥꯟꯗ ꯑꯩꯈꯣꯏ ꯚꯣꯇꯔ ID ꯇꯥꯟꯊꯣꯛꯄ ꯌꯥꯕ ꯂꯩꯗꯅꯀꯣ, ꯑꯣꯐꯤꯁꯇ, DC ꯅꯠꯇ꯭ꯔꯒ ꯑꯇꯣꯞꯄ ꯃꯐꯝꯗ ꯆꯠꯂꯀꯥꯟꯗ ꯑꯩꯈꯣꯏꯅ ꯁꯤꯒꯤ ꯔꯤꯁꯤꯞꯁꯤꯒꯤ ꯃꯇꯦꯡꯅ ꯔꯤꯁꯤꯞꯁꯤ ꯄꯤꯁꯤꯜꯂꯀꯥꯟꯗ ꯑꯩꯈꯣꯏꯅ ꯚꯣꯇꯔ ꯁꯤꯒꯤ IDꯁꯦ ꯇꯥꯟꯊꯣꯛꯄ ꯌꯥꯏ꯫ ꯑꯩꯈꯣꯏꯅ ꯍꯥꯏꯗꯤ ꯑꯩꯈꯣꯏ ꯚꯣꯇꯔ ID ꯂꯩ ꯂꯩꯅꯗꯤ ꯌꯥꯔꯛꯑꯔꯣꯏꯕꯀꯣ, ꯍꯥꯏꯗꯤ ꯃꯥꯡꯈ꯭ꯔꯦ ꯑꯗꯨꯒꯨꯝꯕ ꯍꯥꯏꯔꯒꯁꯨ, ꯑꯃ ꯍꯥꯏꯔꯒꯁꯨ ꯁꯤꯒꯤ ꯔꯤꯁꯤꯞꯁꯤꯒꯤ ꯃꯇꯦꯡꯅ ꯑꯩꯈꯣꯏ ꯚꯣꯇꯔ ID ꯀꯥꯔꯗꯁꯤ ꯇꯥꯟꯊꯣꯛꯄ ꯌꯥꯏ꯫ ꯑꯗꯣ ꯈꯪꯗꯕ ꯒ꯭ꯌꯥꯟ ꯇꯥꯗꯕ ꯌꯥꯎꯔꯁꯨ ꯀꯃꯦꯟ ꯕꯣꯛꯁꯇ ꯍꯪꯕꯤꯔꯛꯑꯣ꯫ ꯑꯗꯨꯒ ꯚꯤꯗꯤꯑꯣ ꯑꯁꯤ ꯁ꯭ꯋꯥꯏꯗ ꯃꯇꯥꯡ ꯑꯁꯤ ꯂꯣꯏꯁꯤꯟꯖꯔꯒꯦ꯫ ꯑꯦꯟ ꯁꯤꯒꯤ ꯗꯥꯏꯔꯦꯛ ꯂꯤꯡꯁꯦ ꯚꯤꯗꯤꯑꯣꯒꯤ ꯗꯤꯁꯀ꯭ꯔꯤꯞꯁꯟꯗ ꯍꯥꯞꯄꯝꯒꯦꯀꯣ꯫ And thank you so much, guys. Bye for now. Bye bye.